ꯑꯩꯈꯣꯏ MDFI ꯃꯌꯥꯡ ꯏꯝꯐꯥꯜ ꯕ꯭ꯔꯥꯟꯁꯀꯤ ꯏꯟꯚꯦꯁꯃꯦꯟ ꯒ꯭ꯔꯨꯞꯅꯦ ꯂꯩꯔꯤꯕ ꯃꯌꯥꯝꯁꯦ꯫ ꯇꯁꯦꯡꯅ ꯍꯥꯏꯔꯀꯥꯟꯗ ꯑꯩꯈꯣꯏ ꯃꯌꯥꯡ ꯏꯝꯐꯥꯜꯗ ꯊꯝꯃꯨꯕ ꯏꯟꯚꯦꯁꯃꯦꯟ ꯀꯥꯡꯕꯨ ꯃꯌꯥꯝꯁꯦ ꯍꯤꯌꯥꯡꯊꯥꯡꯒꯤ ꯄ꯭ꯔꯣꯄꯔꯇꯤ ꯁꯤꯖ ꯇꯧꯅꯕ ꯍꯥꯏꯗꯅ ꯍꯧꯖꯤꯛ ꯑꯊꯦꯡꯕ ꯐꯥꯎ ꯂꯩꯔꯤ꯫ ꯁꯤꯗꯩꯗ ꯑꯩꯈꯣꯏ ꯃꯄꯤ ꯃꯄꯥ ꯂꯩꯖꯗꯕꯅꯦꯅ ꯌꯦꯡꯁꯤꯟꯕꯤꯅꯕ ꯂꯩꯇꯗꯅ ꯑꯩꯈꯣꯏ ꯈꯛꯇꯅꯤ ꯂꯥꯛꯏꯁꯦ꯫ ꯑꯗꯨꯝ ꯍꯥꯏꯕꯤꯔꯛꯑꯣ, ꯏꯅꯦꯅ ꯄꯥꯝꯕꯒ ꯑꯗꯨꯝ ꯍꯥꯏꯕꯤꯌꯨ꯫ ꯁꯤ ꯃꯌꯥꯝ ꯑꯗꯨꯝ ꯁꯤꯌꯔ ꯇꯧꯍꯟꯒꯗꯧꯅꯤ꯫ ꯑꯗꯨꯝ ꯍꯥꯏꯔꯛꯑꯣ, ꯑꯗꯨꯝ ꯃꯌꯥꯝ ꯁꯤꯌꯔ ꯇꯧꯒꯗꯧꯅꯤ꯫ ꯑꯩꯈꯣꯏꯗꯤ ꯉꯁꯥꯏ ꯅꯣꯡꯉꯥꯟꯕꯗꯒꯤ ꯆꯥꯛ ꯆꯥꯗꯉꯩ ꯃꯁꯤꯗꯩꯁꯤꯗ MDFIꯒꯤ ꯀꯩꯅꯣꯁꯤꯗ ꯀꯅꯥꯝꯐꯥꯎ ꯃꯇꯦꯡ ꯄꯥꯡꯕꯤꯅꯕ ꯂꯩꯇꯗꯅ ꯍꯤꯌꯥꯡꯊꯥꯡꯁꯤꯗ ꯍꯧꯖꯤꯛ ꯐꯥꯎ ꯑꯊꯦꯡꯕ ꯐꯥꯎꯁꯤ ꯁꯪꯗꯅ ꯂꯩꯔꯤ꯫ ꯈꯥꯡꯕꯁꯦ ꯈꯥꯡꯉꯤ꯫ ꯑꯗꯨ ꯑꯩꯈꯣꯏ ꯀꯦꯟꯗ꯭ꯔꯁꯤꯒꯤ ꯑꯣꯏꯕ ꯀꯅꯥꯝꯇ ꯃꯤꯍꯨꯠ ꯑꯝꯇꯅ ꯅꯣꯏ ꯀꯃꯥꯏꯅ ꯇꯧꯔꯤ, ꯀꯩꯗꯧꯔꯤ ꯍꯥꯏꯕ ꯀꯅꯥꯒꯨꯝꯕ ꯑꯝꯇ ꯌꯦꯡꯁꯤꯟꯕꯤꯅꯤꯡꯉꯥꯏꯁꯨ ꯂꯩꯇꯦ꯫ ꯑꯗꯨꯅ ꯑꯩꯈꯣꯏꯗꯤ ꯑꯩꯈꯣꯏꯅ ꯇꯥꯜꯂꯤꯕ ꯄꯩꯁꯥꯁꯤ ꯃꯣꯏꯗ ꯊꯝꯃꯤꯁꯤ ꯌꯥꯝ ꯋꯥꯅ ꯍꯨꯃꯥꯡ ꯃꯃꯟꯗ ꯇꯥꯜꯂꯒ ꯊꯝꯈꯤꯕ ꯄꯩꯁꯥꯅꯤ꯫ ꯑꯩꯈꯣꯏꯗꯤ ꯃꯤꯉꯣꯟꯗꯒꯤ ꯂꯥꯛꯑꯒ ꯍꯨꯔꯥꯜꯂꯒ ꯀꯩꯗꯧꯔꯒ ꯊꯝꯕꯁꯨ ꯅꯠꯇꯦ꯫ ꯑꯗꯨꯅ ꯃꯁꯤ ꯑꯩꯈꯣꯏꯒꯤ ꯂꯝꯗꯝꯁꯤꯒꯤ ꯀꯩꯅꯣ ꯇꯧꯔꯤꯕ ꯂꯩꯀꯥꯏꯁꯤ ꯀꯩꯅꯣꯁꯤꯕꯨ ꯃꯇꯦꯡ ꯄꯥꯡꯍꯟꯅꯤꯡꯉꯤ ꯑꯩꯈꯣꯏ ꯃꯣꯠꯇꯗꯤ꯫ ꯁꯤ ꯍꯥꯏꯔꯒꯦ꯫ ꯍꯣ, ꯑꯇꯩ ꯀꯅꯥ ꯀꯅꯥ ꯋꯥ ꯉꯥꯡꯅꯤꯡꯕ ꯂꯩꯔꯁꯨ ꯑꯗꯨꯝ ꯍꯥꯏꯔꯣ꯫ ꯁꯣꯁꯤꯌꯦꯜ ꯃꯦꯗꯤꯌꯥꯗ ꯊꯥꯗꯣꯛꯀꯦ, ꯃꯌꯥꯝ ꯁꯤꯌꯔ ꯇꯧꯁꯤ꯫ ꯃꯌꯥꯝꯒꯤꯗꯃꯛꯇ ꯃꯇꯦꯡ ꯄꯥꯡꯅꯕ ꯂꯩꯔꯤꯕ NGO organisation ꯅꯠꯇ꯭ꯔꯒꯅ ꯑꯩꯈꯣꯏꯒꯤ ꯂꯨꯆꯤꯡꯕꯁꯤꯡ, ꯃꯤꯍꯨꯠꯁꯤꯡꯁꯤꯅ ꯃꯇꯦꯡ ꯄꯥꯡꯅꯕꯅ ꯑꯩ ꯂꯥꯏꯚ ꯊꯥꯖꯕꯅꯦ꯫